mayambu ahadba maktada makhal mathel manipur full story collection na mayambu tramno wokchabaga loinana ikok nona kurumjari ngasi su mayamgi ngahak pothana bagi damakta manipuri horror story amamu puduna lakjari horror story asigi mamingna poloi ba thengnarakpa numit wari asina hingliba amadi laikhidraba kanagumbi amataga mari najadi aibana wakhana sagatjaraga tabiribasingi ngehak pothanabagidamagta semjaba warini haujik mayamda khudol tamjari manipuri horror story poloiba thengdarakpa numit matamdu numidangi matamni danjoy achouba bazar da chatluraga mahak halakpagi lambini danjoyna bazar chatluraga halakpagi lambida mahaki khullado yogudaba khara watlingai sangari ama thoropadu ubada danjoyna sangari adubu khamli matam aduta sangari thoba ahal aduna ibungodi kadai yogadabano ne karigino ibu khamli babo wahang adu tabada danjoyna aisi awang khunjogadabani adu phawde yawjege tawbanida danjoy gi wafam adu tabada ahal aduna fare aisu awang khunda pot loba laklibani hainaraduna mokoi ani sangari aduda lakli matam aduda danjoyna sangari thawriba ahal aduda numidangda somna sangari thawbasibu khudong sabra haiduna hangi matam aduda ahal aduna kari tawbagi khudong saroidoribano haiduna su khumli aduda danjoyna numidangi matamdadi sa sanse mamit pang udi maramaduna san hoiraga chatpasida numidang oibanina lekutta lagaida thawdaba amati lambi khangdaduna ngokchatnaba haina tanaba yadaba kaya ama thoklomgani adugi hangbani haiduna danjoyna khumli wafam adu tabada ahal laduna chumi bungo adubu tangai makfadana aise potado lohoudrabadi hayeng namnaroi khanduna sannase hate hoiduna laklibani haiduna wari sanari asum lakpada athapada miyoi kharana ngarang wari sanaraga maijau tharibado danjoyna uri maru ubada danjoyna sangari thawriba ahal aduda khura karino ada tawribasibo mi poloiriba haibadurane danjoy gi wahang adu tabada ahal aduna hoin hebungo numidang thengnaklaba galsida mi sanskar tawri malene aikhoina chattori su masi phawrga chatkadoribani khangdre lambi mapa lasida moina tawsilibasibu katangta su hanjangge haigi as khura hojike matam sidadi aigi soidraga loreda atopa migi nungaitanaba sinba nungaitaba gari mata khanba janati aigi thabakto madu soidraga lore noi mangba khangde ai hingaga lore haiba matam sigi miyoi ngaktanida adurani suruk mapan se tawsilibasi hoi bungo adu chattabadi yadi adum chatpa aiduni danjoy amadi ahal do wari sana sangari aduda sum lakpana mi poloi riba mafam madugi manak ado yoksilakli danjoy amati ahal makoi ani wari sanaram badusu lepli mayam na ngarang wari sanaraga tawriba thabak aduta danjoy haifet jingsilli danjoy na sumna jinglupa aduta poloi riba aduki nakanda sauraba uzau kaya ama hauriba adugi uzau amagi makhongda ngoro kauba phizon setpa kanagumba miyoi ama leplaga leiriba do danjoy ui miyoi do mamai lesil laktabanina karano haibadi khangdri matam aduda danjoy thudo hendongna khalludi mahana khankhiba haibabu mayamna tawriba thabak asida mahaksu yausange haidraga tungana sigi ukhung asida leplaga leiriba sibu karigi oiraba jano haiduna mabukngdadi khankhi madugi matung danjoyna kari wakhan khalurapno khangdi poloiriba miyoi adugi asiba haksang adu jingsilubada danjoyna angakpa akiba am ukhi madudi poloiriba misak adugi thangtharakliba makhut ado lengthok lengsin torokpagum tawi aduga maya ado amuk kathok amuk umsin danjoyda jinglakpagum tawri aduma torokpadu danjoy khangprek khangduna sangari thawriba ahal adugi maithungde jengduna hanjankhi matam adu danjoyna ipa pakhana kaino sire wahai adu hairakpadu tabaduda sangari thawriba ahal aduna ai kaidoragi ni ibungo kari amuk torobage hanglakliba wahang aduda danjoyna mahana hojik uriba saktam ado ahal aduda khanghalli ahal aduna
ꯍꯦꯔꯥ ꯅꯪꯒꯤ ꯋꯥꯈꯜꯅ ꯑꯣꯏꯔꯝꯒꯅꯤ ꯑꯁꯤꯕ ꯊꯋꯥꯏ ꯃꯤꯔꯦꯟ ꯌꯥꯎꯗ꯭ꯔꯕ ꯑꯁꯤꯕ ꯃꯤ ꯄꯣꯠꯂꯣꯏꯕ ꯍꯥꯏꯕꯁꯤ ꯀꯔꯤꯒꯨꯝꯕ ꯀꯥꯟꯗ ꯂꯦꯡꯊꯣꯛ ꯂꯦꯡꯁꯤꯟ ꯇꯧꯔꯛꯄꯁꯨ ꯑꯗꯨꯃꯛ ꯌꯥꯎꯏ ꯃꯗꯨꯃꯛꯇꯅ ꯃꯍꯥꯛ ꯍꯤꯡꯂꯦ ꯍꯥꯏꯕꯗꯤ ꯅꯠꯇꯦ ꯐꯔꯦ ꯐꯔꯦ ꯊꯣꯏꯅ ꯍꯦꯟꯅ ꯈꯟꯖꯜꯂꯨꯅꯨ ꯉꯥꯏꯈꯣꯅꯦ ꯅꯪꯕꯨ ꯁꯪꯁꯀꯥꯔ ꯇꯧꯕꯒ ꯁꯤꯕꯨ ꯑꯃꯨꯛꯇ ꯌꯥꯎꯗ꯭ꯔꯤꯕ꯭ꯔꯣ ꯑꯁ ꯀꯗꯥꯏꯗꯩꯅꯣꯗꯣ ꯈꯨꯗꯥ ꯑꯃꯠꯇ ꯌꯥꯎꯖꯗ꯭ꯔꯤꯗ ꯍꯣꯏ ꯌꯥꯎꯗ꯭ꯔꯤꯕ ꯅꯪꯅꯕꯨꯗꯤ ꯈꯪꯉꯔꯣꯏ ꯌꯥꯎꯔꯨꯔꯕ ꯑꯩꯈꯣꯏꯗꯤ ꯈꯪꯂꯦ ꯃꯈ꯭ꯋꯥꯡ ꯀꯣꯟꯕ ꯃꯤ ꯂꯩꯇꯕ ꯌꯥꯎꯔꯕꯗꯤ ꯍꯧꯒꯠꯂꯛꯄꯅ ꯀꯣꯡꯒꯥꯏꯅꯤꯗ ꯐꯔꯦ ꯐꯔꯦ ꯑꯗꯨꯝ ꯇꯨꯃꯤꯟꯅ ꯆꯠꯂꯁꯤꯀꯣ ꯑꯁꯨꯝꯅ ꯍꯥꯏꯅꯔꯒ ꯁꯟꯒꯥꯔꯤ ꯊꯧꯔꯤꯕ ꯑꯍꯜ ꯑꯗꯨꯒ ꯙꯅꯟꯖꯣꯏ ꯄꯨꯟꯅ ꯑꯁꯨꯝ ꯂꯥꯛꯂꯤ ꯁꯟꯒꯥꯔꯤ ꯑꯗꯨꯒꯤ ꯃꯈꯣꯟꯅ ꯑꯆꯤꯛꯄꯗꯣ ꯊꯨꯒꯥꯏꯕꯒꯨꯝ ꯇꯧꯏ ꯑꯗꯨꯒ ꯙꯅꯟꯖꯣꯏꯅ ꯋꯥꯈꯜ ꯄꯥꯈꯟꯗ ꯈꯟꯖꯜꯂꯒ ꯀꯤꯒꯗꯕ ꯑꯗꯨꯁꯨ ꯁꯟꯒꯥꯔꯤꯒꯤ ꯑꯍꯧꯕ ꯃꯈꯣꯜ ꯑꯗꯨꯅꯁꯨ ꯃꯍꯥꯛ ꯄꯣꯊꯥꯍꯟꯗ꯭ꯔꯤ ꯃꯔꯝ ꯑꯗꯨꯅ ꯃꯍꯥꯛꯅ ꯄꯪꯈꯟꯗ ꯈꯟꯖꯟꯕ ꯄꯪꯀꯤꯗ ꯀꯤꯒꯗꯕꯗꯨꯁꯨ ꯈꯔ ꯃꯈꯩꯗꯤ ꯐꯔꯤ ꯁꯟꯒꯥꯔꯤꯒꯤ ꯑꯍꯧꯕ ꯃꯈꯣꯜ ꯑꯗꯨ ꯇꯥꯕ ꯑꯗꯨꯗ ꯃꯁꯨꯝ ꯂꯥꯛꯄꯅ ꯍꯧꯖꯤꯛꯇꯤ ꯙꯅꯟꯖꯣꯏ ꯃꯍꯥꯛꯀꯤ ꯊꯣꯡꯒꯥꯜ ꯆꯪꯒꯗꯕ ꯂꯩꯔꯛ ꯑꯗꯣ ꯌꯧꯁꯤꯜꯂꯛꯂꯤ ꯃꯇꯝ ꯑꯗꯨꯗ ꯙꯅꯟꯖꯣꯏꯅ ꯑꯍꯜ ꯑꯗꯨꯗ ꯈꯨꯔꯥ ꯌꯥꯔꯅꯤ ꯑꯁꯤꯒꯤ ꯂꯩꯔꯛꯁꯤꯗ ꯆꯪꯈ꯭ꯔꯗꯕꯅꯦ ꯑꯩꯁꯦ ꯌꯧꯔꯕ꯭ꯔꯣ ꯈꯨꯔꯥ ꯌꯧꯔꯦ ꯐꯔꯦ ꯂꯩꯍꯧꯔꯣ ꯑꯁꯨꯝꯅ ꯍꯥꯏꯔꯒ ꯁꯟꯒꯥꯔꯤ ꯑꯗꯣ ꯈꯥꯝꯂꯤ ꯁꯟꯒꯥꯔꯤ ꯑꯗꯨ ꯈꯥꯝꯂꯕꯗ ꯙꯅꯟꯖꯣꯏ ꯁꯟꯒꯥꯔꯤ ꯑꯗꯨꯗꯒꯤ ꯀꯨꯝꯊꯔꯛꯂꯤ ꯑꯗꯨꯒ ꯃꯍꯥꯛ ꯃꯥꯒꯤ ꯊꯣꯡꯒꯥꯜ ꯌꯧꯒꯅꯕꯒꯤ ꯆꯠꯄꯒꯤ ꯂꯩꯔꯛ ꯂꯝꯕꯤ ꯑꯗꯨꯗ ꯃꯍꯥꯛ ꯁꯣꯠ ꯂꯥꯛꯏ ꯅꯨꯃꯤꯗꯥꯡꯒꯤ ꯃꯇꯝ ꯑꯣꯏꯕꯅꯤꯅ ꯈꯔꯗꯤ ꯃꯝꯃꯤ ꯑꯗꯨꯕꯨ ꯊꯥꯕꯜ ꯉꯥꯟꯕꯅꯤꯅ ꯈꯔ ꯃꯈꯩꯗꯤ ꯐꯔꯤ ꯙꯅꯟꯖꯣꯏꯗꯣ ꯑꯁꯨꯝ ꯄꯔꯞ ꯂꯥꯛꯄꯅ ꯃꯈꯣꯏꯒꯤ ꯊꯣꯡꯒꯥꯜ ꯌꯧꯒꯗꯕ ꯈꯔ ꯋꯥꯠꯂꯤꯉꯩ ꯃꯍꯥꯛꯀꯤ ꯃꯇꯨꯡꯂꯣꯝꯗ ꯀꯅꯥꯒꯨꯝꯕ ꯑꯃ ꯁꯣꯠ ꯏꯟꯅꯔꯛꯄꯒꯨꯝ ꯇꯧꯏ ꯑꯗꯨꯝꯅ ꯇꯧꯔꯛꯄꯗ ꯙꯅꯟꯖꯣꯏꯅ ꯀꯅꯥꯅꯣꯅꯦ ꯑꯩꯒꯤ ꯇꯨꯡꯗ ꯑꯃꯨꯛ ꯏꯟꯅꯔꯛꯂꯤꯕꯁꯤꯅ ꯑꯁꯨꯝꯅ ꯈꯜꯂꯒ ꯃꯍꯥꯛꯅ ꯅꯥꯛ ꯌꯦꯠ ꯇꯨꯡ ꯃꯥꯡ ꯀꯣꯏꯌꯦꯡ ꯌꯦꯡꯉꯤ ꯑꯗꯨꯕꯨ ꯃꯍꯥꯛꯀꯤ ꯑꯀꯣꯏꯕꯗꯗꯤ ꯀꯅꯥ ꯑꯃꯠꯇ ꯏꯟꯅꯔꯛꯂꯝꯗꯦ ꯃꯇꯝ ꯑꯗꯨꯗ ꯙꯅꯟꯖꯣꯏꯅ ꯍꯦꯔꯥ ꯀꯔꯤꯅꯣꯅꯦ ꯇꯧꯔꯤꯕꯁꯤꯕꯣ ꯃꯣꯏꯒꯤ ꯇꯝꯅꯕꯤ ꯒꯥꯏꯗꯨ ꯑꯣꯏꯔꯕ ꯖꯥꯠꯂꯥ ꯑꯩꯉꯣꯟꯗꯒꯗꯤ ꯑꯗꯨꯃꯥꯏꯅ ꯇꯧꯔꯛꯀꯅꯨ ꯑꯩꯁꯦ ꯌꯥꯝ ꯀꯤꯒꯟꯕ ꯃꯤꯅꯤꯀꯣ ꯙꯅꯟꯖꯣꯏ ꯋꯥ ꯈꯔ ꯉꯥꯡꯗꯨꯅ ꯃꯍꯥꯛꯀꯤ ꯌꯨꯝꯒꯤ ꯊꯣꯡꯒꯥꯜ ꯑꯗꯨ ꯌꯧꯅꯅꯕꯒꯤꯗꯃꯛꯇ ꯒꯝ ꯑꯁꯨꯝ ꯂꯥꯛꯏ ꯃꯍꯥꯛꯅ ꯈꯔ ꯆꯠꯂꯕꯒꯤ ꯇꯨꯡꯗ ꯑꯃꯨꯛꯀꯁꯨ ꯃꯍꯥꯛꯀꯤ ꯃꯇꯨꯡꯗ ꯁꯣꯔꯣꯠ ꯄꯦꯔꯦꯛ ꯂꯥꯎꯕ ꯈꯣꯟꯖꯦꯜ ꯑꯃꯅ ꯏꯟꯅꯔꯛꯂꯤ ꯃꯁꯤꯗꯒꯤꯗꯤ ꯙꯅꯟꯖꯣꯏ ꯃꯁꯥꯗꯣ ꯄꯥꯈꯠꯄ ꯑꯃꯗꯤ ꯀꯤꯕ ꯍꯦꯟꯃꯟꯂꯛꯄꯗꯒꯤ ꯃꯍꯥꯛꯀꯤ ꯃꯌꯨꯝꯒꯤ ꯊꯣꯡꯒꯥꯜ ꯑꯗꯨ ꯌꯧꯅꯅꯕꯒꯤꯗꯃꯛꯇ ꯈꯨꯗꯨꯞ ꯊꯥꯗꯨꯅ ꯆꯦꯜꯂꯤ ꯑꯗꯨꯝꯅ ꯙꯅꯟꯖꯣꯏꯅ ꯈꯨꯗꯨꯞ ꯊꯥꯗꯨꯅ ꯆꯦꯜꯂꯕꯁꯨ ꯃꯍꯥꯛꯀꯤ ꯃꯇꯨꯡꯗ ꯇꯥꯟꯅꯔꯛꯂꯤꯕ ꯁꯣꯔꯣꯠ ꯄꯦꯔꯦꯛ ꯂꯥꯎꯕ ꯑꯗꯨꯗꯤ ꯍꯦꯟꯅ ꯅꯛꯁꯤꯜꯂꯛꯄꯒꯨꯝ ꯇꯧꯏ ꯙꯅꯟꯖꯣꯏ ꯎꯆꯤꯟ ꯅꯥꯆꯤꯟꯅ ꯃꯈꯣꯏꯒꯤ ꯌꯨꯝꯒꯤ ꯀꯣꯟꯊꯣꯡ ꯐꯥꯎꯕꯗꯤ ꯌꯧꯔꯦ ꯀꯣꯟꯊꯣꯡ ꯌꯧꯔꯕꯗ ꯙꯅꯟꯖꯣꯏꯅ ꯀꯣꯟꯊꯣꯡ ꯑꯗꯣ ꯁꯠ ꯍꯥꯡꯇꯣꯛꯂꯒ ꯃꯅꯨꯡꯂꯣꯝꯗ ꯆꯪꯁꯤꯜꯂꯛꯂꯕ ꯃꯇꯨꯡꯗ ꯀꯣꯟꯊꯣꯡ ꯑꯗꯣ ꯂꯣꯟꯁꯤꯟꯒꯦ ꯍꯥꯏꯗꯨꯅ ꯃꯃꯥꯏ ꯂꯩꯁꯤꯜꯂꯛꯄꯗꯗꯤ ꯃꯍꯥꯛꯀꯤ ꯃꯇꯨꯡꯋꯥꯏꯗ ꯃꯨꯁꯤꯟ ꯃꯨꯕ ꯋꯥꯡꯗ꯭ꯔꯤꯡ ꯋꯥꯡꯕ ꯃꯁꯥ ꯄꯥꯗ꯭ꯔꯤꯛ ꯄꯥꯕ ꯀꯔꯤꯅꯣ ꯈꯪꯗꯕ ꯃꯤꯒꯤ ꯃꯑꯣꯡꯁꯨ ꯃꯥꯟꯕ ꯑꯃ ꯂꯦꯞꯂꯒ ꯂꯩꯔꯝꯂꯤ ꯃꯗꯨ ꯎꯕꯗ ꯙꯅꯟꯖꯣꯏ ꯌꯥꯝꯅ ꯀꯟꯅ ꯂꯥꯎꯈꯤ ꯃꯗꯨꯒꯤꯗꯒꯤꯗꯤ ꯃꯍꯥꯛ ꯑꯗꯨꯝ ꯋꯥꯈꯜ ꯇꯥꯈꯤꯗ꯭ꯔꯤ ꯙꯅꯟꯖꯣꯏꯅ ꯋꯥꯈꯜ ꯇꯥꯔꯛꯄꯗ ꯃꯍꯥꯛ ꯑꯁꯦ ꯍꯣꯁꯄꯤꯇꯥꯜ ꯑꯃꯗ ꯂꯩꯔꯝꯃꯤ ꯍꯣꯁꯄꯤꯇꯥꯜ ꯑꯗꯨ ꯎꯔꯕꯗ ꯙꯅꯟꯖꯣꯏꯅ ꯑꯩꯗꯤ ꯉꯔꯥꯡ ꯃꯇꯧ ꯀꯔꯝꯅ ꯍꯣꯁꯄꯤꯇꯥꯜ ꯑꯁꯤꯗ ꯂꯥꯛꯈꯤꯕꯅꯣ ꯑꯩꯗꯤ ꯑꯃꯠꯇꯕꯨ ꯈꯪꯍꯧꯗ꯭ꯔꯦꯅꯦ ꯙꯅꯟꯖꯣꯏꯒꯤ ꯋꯥꯐꯝ ꯑꯗꯨ ꯇꯥꯕꯗ ꯃꯍꯥꯛꯀꯤ ꯃꯃꯥꯅ ꯅꯪꯁꯦ ꯂꯝꯕꯤꯒꯤ ꯃꯄꯥꯟ ꯑꯃꯗ ꯒ꯭ꯌꯥꯟ ꯃꯥꯡꯂꯒ ꯂꯩꯔꯝꯕꯗꯒꯤ ꯑꯩꯈꯣꯏ ꯃꯌꯥꯝꯅ ꯅꯪꯁꯦ ꯂꯥꯛꯃꯟꯗ꯭ꯔꯦ ꯍꯥꯏꯗꯨꯅ ꯊꯤꯕ ꯂꯥꯛꯄꯗ ꯅꯪ ꯇꯥꯔꯒ ꯂꯩꯔꯝꯂꯤꯕ ꯑꯁꯤꯅꯤ ꯑꯩꯅ ꯀꯔꯤꯒꯨꯝꯕ ꯑꯃ ꯎꯔꯒ ꯋꯥꯟꯊꯈꯤꯕꯗꯨꯗꯒꯤ ꯑꯩꯁꯦ ꯑꯗꯨꯝ ꯒ꯭ꯌꯥꯟ ꯃꯥꯡꯈ꯭ꯔꯕꯖꯥꯠꯅꯤꯗꯅ ꯑꯁꯨꯝꯅ ꯙꯅꯟꯖꯣꯏꯅ ꯈꯜꯂꯒ ꯃꯍꯥꯛꯀꯤ ꯃꯃꯥꯗ ꯍꯧꯖꯤꯛ ꯑꯁꯦ ꯄꯨꯡ ꯀꯌꯥ ꯇꯥꯔꯕꯒꯦ ꯍꯥꯏꯗꯨꯅ ꯍꯪꯉꯤ ꯃꯇꯝ ꯑꯗꯨꯗ ꯙꯅꯟꯖꯣꯏꯒꯤ ꯃꯃꯥꯅ ꯍꯧꯖꯤꯛ ꯑꯁꯦ ꯄꯨꯡ 12 ꯆꯞ ꯆꯥꯅ ꯇꯥꯔꯤ ꯑꯗꯨꯅ ꯑꯩꯈꯣꯏꯁꯨ ꯌꯨꯝꯗ ꯍꯜꯂꯒꯗꯕꯅꯤ ꯅꯪ ꯋꯥꯈꯜ ꯇꯥꯔꯛꯂꯕꯅꯤꯅ ꯍꯥꯏꯕꯗꯒꯤ ꯙꯅꯟꯖꯣꯏꯅꯁꯨ ꯍꯣꯏ ꯍꯥꯏꯗꯨꯅ ꯃꯈꯣꯏ ꯄꯨꯟꯅ ꯌꯨꯝꯂꯣꯝꯗ ꯑꯃꯨꯛ ꯍꯜꯂꯛꯈꯤ ꯌꯨꯝ ꯌꯧꯔꯕꯗ ꯙꯅꯟꯖꯣꯏ ꯃꯍꯥꯛꯀꯤ ꯀꯥꯗ ꯆꯪꯁꯤꯟꯗꯨꯅ ꯐꯝ ꯊꯥꯔꯒ ꯃꯍꯥꯛ ꯅꯤꯡꯉꯥꯏꯗꯅ ꯇꯨꯝꯊꯈ꯭ꯔꯤ ꯑꯗꯨꯒ ꯃꯍꯥꯛꯀꯤ ꯃꯃꯥ ꯂꯛꯈꯤ ꯑꯃꯗꯤ ꯑꯇꯩ ꯃꯤꯑꯣꯏꯁꯤꯡꯁꯨ ꯂꯣꯏꯅꯃꯛ ꯍꯤꯞꯊꯅꯈ꯭ꯔꯕꯅꯤ ꯙꯅꯟꯖꯣꯏ ꯃꯍꯥꯛ ꯂꯣꯡꯈꯥꯛꯂꯣꯝꯅ ꯇꯨꯝꯂꯝꯕꯗꯒꯤ ꯃꯤꯀꯞ ꯈꯪꯊꯣꯛꯊꯣꯔꯛꯏ ꯃꯇꯝ ꯑꯗꯨꯗ ꯙꯅꯟꯖꯣꯏꯅ ꯀꯔꯤꯅꯣꯅꯦ ꯍꯧꯖꯤꯛꯀꯤ ꯑꯩꯒꯤ ꯃꯪꯗꯨꯕꯣ ꯑꯩꯒꯤ ꯏꯅꯥꯛꯁꯤꯗ ꯀꯅꯥꯒꯨꯝꯕ ꯅꯨꯄꯤ ꯑꯃ ꯂꯥꯛꯂꯝꯃꯤ ꯑꯗꯨꯒ ꯑꯩꯉꯣꯟꯗ ꯑꯩꯒ ꯄꯨꯟꯅ ꯊꯕꯛ ꯑꯃ ꯆꯠꯂꯨꯁꯤ ꯍꯥꯏꯗꯨꯅ ꯍꯧꯗꯣꯛꯂꯝꯕꯅꯤꯗ
ꯑꯗꯨꯗ ꯑꯩꯅ ꯌꯥꯈꯤꯗꯦ ꯀꯔꯤꯅꯣꯃꯗꯤ ꯂꯩꯔꯦꯁꯦ ꯀꯔꯤꯒꯨꯝꯕ ꯑꯩꯅ ꯌꯥꯔꯝꯕ ꯊꯣꯛꯂꯕꯗꯤ ꯑꯩꯅ ꯀꯔꯤ ꯑꯣꯏꯕ ꯑꯗꯨꯝꯅ ꯋꯥꯈꯜ ꯃꯋꯣꯟ ꯈꯜꯂꯕꯒꯤ ꯇꯨꯡꯗ ꯗꯟꯖꯣꯏ ꯍꯤꯞꯊꯅꯕ ꯇꯧꯏ ꯑꯗꯨꯝꯅ ꯃꯍꯥꯛꯅ ꯍꯤꯞꯊꯅꯕ ꯇꯧꯔꯤꯉꯩ ꯃꯇꯝ ꯑꯗꯨꯗ ꯀꯅꯥꯒꯨꯝꯕ ꯑꯃꯅ ꯗꯟꯖꯣꯏꯕꯨ ꯀꯧꯔꯤꯕꯗꯣ ꯗꯟꯖꯣꯏ ꯇꯥꯔꯤ ꯀꯧꯔꯤꯕꯗꯨ ꯇꯥꯕꯗꯨꯗ ꯗꯟꯖꯣꯏ ꯃꯄꯥꯟꯂꯥꯡꯗ ꯊꯣꯔꯛꯏ ꯃꯍꯥꯛꯅ ꯃꯄꯥꯟꯂꯥꯡꯗ ꯊꯣꯛꯈꯤꯕꯗꯣ ꯃꯈꯣꯏ ꯏꯃꯨꯡꯒꯤ ꯃꯃꯥ ꯑꯃꯗꯤ ꯃꯄꯥꯍꯣꯏꯁꯨ ꯈꯪꯍꯧꯏ ꯗꯟꯖꯣꯏ ꯃꯄꯥꯟ ꯌꯧꯔꯛꯂꯕꯗ ꯀꯅꯥꯅꯣ ꯑꯩꯕꯨ ꯍꯧꯖꯤꯛ ꯀꯧꯔꯤꯕꯗꯨꯕꯣ ꯍꯥꯏꯗꯨꯅ ꯌꯥꯝꯅ ꯅꯥꯁꯣꯟꯅ ꯍꯪꯉꯤ ꯃꯇꯝ ꯑꯗꯨꯗ ꯗꯟꯖꯣꯏꯒꯤ ꯃꯃꯥꯡꯗ ꯅꯨꯄꯤ ꯑꯃ ꯆꯪꯁꯤꯜꯂꯛꯂꯒ ꯗꯗꯥ ꯑꯩꯁꯦ ꯈꯨꯗꯣꯡꯆꯥꯗꯕ ꯈꯔ ꯂꯩꯔꯕ ꯌꯥꯔꯒꯗꯤ ꯑꯃꯨꯛꯀ ꯊꯤꯟꯕꯤꯌꯨꯕ ꯍꯩ ꯀꯅꯥꯅꯣꯅꯦ ꯅꯪꯕꯣ ꯑꯁꯨꯛ ꯌꯥꯝꯅ ꯊꯦꯡꯂꯕ ꯄꯨꯡ 2 ꯈꯔ ꯍꯦꯜꯂꯕ ꯃꯇꯝꯁꯤꯗꯕꯨ ꯍꯥ ꯑꯁꯨꯝꯅ ꯗꯟꯖꯣꯏꯅ ꯍꯥꯏꯔꯨꯕꯗꯨꯗ ꯅꯨꯄꯤ ꯑꯗꯨꯅ ꯌꯥꯔꯒꯗꯤ ꯑꯃꯨꯛꯀ ꯊꯤꯟꯕꯤꯌꯨ ꯍꯥꯏꯗꯨꯅ ꯌꯥꯝꯅ ꯀꯟꯅ ꯍꯥꯏꯔꯤ ꯃꯁꯤꯗꯒꯤ ꯗꯟꯖꯣꯏꯅ ꯐꯔꯦ ꯀꯗꯥꯏ ꯇꯥꯟꯅ ꯊꯤꯟꯒꯗꯕꯅꯣ ꯂꯥꯛꯑꯣ ꯍꯥꯏꯗꯨꯅ ꯗꯟꯖꯣꯏ ꯅꯨꯄꯤ ꯑꯗꯨꯒ ꯄꯨꯟꯅ ꯊꯣꯡꯒꯥꯜꯂꯣꯝꯗ ꯊꯣꯔꯛꯂꯤ ꯃꯁꯤꯗꯒꯤꯗꯤ ꯅꯨꯄꯤ ꯑꯗꯨꯅ ꯁꯣꯝꯗꯅꯤ ꯍꯥꯏꯗꯨꯅ ꯃꯍꯥꯛꯄꯨ ꯑꯁꯨꯝ ꯆꯤꯡꯗꯨꯅ ꯄꯨꯗꯨꯅ ꯆꯠꯂꯤ ꯑꯁꯨꯝ ꯄꯨꯗꯨꯅ ꯆꯠꯂꯕꯒꯤ ꯇꯨꯡꯗ ꯗꯟꯖꯣꯏꯁꯨ ꯅꯨꯄꯤ ꯑꯗꯨꯒꯤ ꯃꯇꯨꯡ ꯑꯁꯨꯝ ꯏꯟꯅꯔꯤ ꯃꯇꯝ ꯑꯗꯨꯗ ꯗꯟꯖꯣꯏꯅ ꯅꯨꯄꯤ ꯑꯗꯨꯗ ꯀꯗꯥꯏ ꯇꯥꯟꯅ ꯊꯤꯟꯒꯗꯕꯅꯣ ꯅꯪꯒꯤ ꯃꯤꯡꯅ ꯀꯔꯤ ꯀꯧꯕ ꯏꯃꯥ ꯕꯕꯥꯒꯤ ꯃꯤꯡꯅ ꯀꯔꯤ ꯀꯧꯕ ꯑꯗꯨꯒ ꯑꯁꯨꯛ ꯌꯥꯝꯅ ꯊꯦꯡꯂꯕ ꯃꯇꯝ ꯑꯁꯤꯗ ꯀꯗꯥꯏ ꯆꯠꯂꯨꯕꯅꯣ ꯍꯥꯏꯗꯨꯅ ꯍꯪꯉꯤ ꯃꯇꯝ ꯑꯗꯨꯗ ꯅꯨꯄꯤ ꯑꯗꯨꯅ ꯃꯍꯥꯛ ꯑꯁꯦ ꯑꯩꯈꯣꯏꯒꯤ ꯈꯨꯜ ꯑꯁꯤꯗꯒꯤꯅꯤ ꯑꯁꯨꯝꯅ ꯍꯥꯏꯔꯒ ꯅꯨꯄꯤ ꯑꯗꯨꯅ ꯃꯍꯥꯛꯀꯤ ꯃꯃꯤꯡ ꯑꯃꯗꯤ ꯃꯃꯥ ꯃꯄꯥꯒꯤ ꯃꯃꯤꯡ ꯂꯣꯏꯅ ꯍꯥꯏꯔꯛꯏ ꯑꯁꯨꯝꯅ ꯍꯥꯏꯅ ꯋꯥꯔꯤ ꯁꯥꯟꯅꯅ ꯑꯁꯨꯝ ꯂꯥꯛꯄꯗ ꯅꯨꯄꯤ ꯑꯗꯨꯅ ꯃꯍꯥꯛꯀꯤ ꯃꯐꯝ ꯑꯗꯨ ꯌꯧꯔꯦ ꯂꯩꯍꯧꯔꯒꯦ ꯅꯪꯁꯨ ꯍꯜꯂꯣ ꯍꯥꯏꯔꯛꯏ ꯃꯇꯝ ꯑꯗꯨꯗ ꯗꯟꯖꯣꯏꯅ ꯀꯔꯤꯅꯣ ꯏꯕꯦꯝꯃ ꯁ꯭ꯋꯥꯏꯗꯗꯤ ꯊꯣꯡꯒꯥꯜꯁꯨ ꯑꯃꯠꯇ ꯂꯩꯇꯦ ꯑꯗꯨꯒꯤꯁꯨ ꯃꯊꯛꯇ ꯁꯤꯒꯤ ꯃꯐꯝꯁꯤꯗꯗꯤ ꯆꯨꯝꯁꯨ ꯑꯃꯠꯇ ꯇꯥꯕ ꯎꯗꯦ ꯀꯗꯥꯏꯗꯅꯣ ꯅꯪꯅ ꯂꯩꯍꯧꯒꯗꯣꯔꯤꯁꯤꯕꯣ ꯋꯥꯍꯪ ꯑꯗꯨ ꯇꯥꯕꯗ ꯅꯨꯄꯤ ꯑꯗꯨꯅ ꯑꯩꯅ ꯊꯣꯛꯄ ꯇꯧꯍꯧꯔꯒꯦ ꯅꯪ ꯆꯠꯈ꯭ꯔꯣ ꯍꯥꯏꯔꯛꯄꯗꯒꯤ ꯗꯟꯖꯣꯏ ꯐꯔꯦ ꯑꯗꯨ ꯑꯣꯏꯔꯕꯗꯤ ꯑꯩ ꯆꯠꯂꯦ ꯍꯥꯏꯔꯝꯂꯒ ꯃꯍꯥꯛꯁꯨ ꯃꯌꯨꯝ ꯇꯝꯅ ꯂꯥꯛꯂꯤ ꯃꯌꯨꯝ ꯇꯝꯅ ꯁꯨꯝ ꯂꯥꯛꯄ ꯃꯇꯝꯗ ꯃꯍꯥꯛꯅ ꯋꯥꯈꯜ ꯖꯥꯠ ꯀꯌా ꯑꯃ ꯈꯟꯕ ꯍꯧꯔꯛꯂꯤ ꯉꯁꯥꯏ ꯃꯈꯩ ꯃꯍꯥꯛꯅ ꯈꯟꯖꯤꯜꯂꯨꯗꯕ ꯋꯥꯈꯜ ꯀꯌా ꯈꯟꯕ ꯍꯧꯔꯛꯈꯤ ꯀꯔꯤꯅꯣꯅꯦ ꯍꯧꯖꯤꯛ ꯅꯨꯄꯤ ꯃꯆꯥ ꯑꯃꯅ ꯂꯩꯍꯧꯔꯤꯕ ꯃꯐꯝ ꯑꯗꯨꯕꯨ ꯉꯁꯥꯏ ꯁꯟ ꯒꯥꯔꯤ ꯇꯣꯡꯉꯒ ꯂꯥꯛꯄꯗ ꯃꯤ ꯄꯣꯠꯂꯣꯏ ꯍꯧꯕ ꯃꯐꯝ ꯑꯗꯨ ꯅꯠꯇꯕ꯭ꯔꯅꯦ ꯃꯥꯅꯤꯗ ꯑꯗꯨꯒ ꯑꯩꯅ ꯂꯥꯛꯂꯤꯕꯁꯤꯁꯨ ꯐꯅꯌꯥꯝ ꯁꯥꯡꯉ ꯃꯥꯜꯂꯦꯅꯦ ꯀꯔꯤꯅꯣ ꯑꯩꯅ ꯏꯁꯥꯁꯦ ꯇꯔꯪ ꯃꯂꯪ ꯆꯠꯄꯒꯨꯝ ꯇꯧꯔꯤꯕꯁꯤꯅ ꯑꯗꯨꯒ ꯅꯨꯄꯤ ꯑꯗꯨꯅ ꯃꯤꯒꯤ ꯄꯣꯠꯂꯣꯏꯐꯝ ꯑꯗꯨꯒꯤ ꯃꯅꯥꯛ ꯇꯝꯅ ꯃꯍꯥꯛꯅ ꯊꯤꯜꯂꯤꯗꯨꯅ ꯀꯔꯤꯒꯤ ꯅꯠꯇ꯭ꯔꯒꯅ ꯁꯤꯔꯤꯕꯗꯨ ꯃꯍꯥꯛꯀ ꯈꯪꯅ ꯆꯥꯟꯅꯖꯕ ꯃꯤ ꯑꯣꯏꯔꯕ ꯖꯥꯠꯂꯥ ꯃꯗꯨꯗꯒꯤ ꯃꯥꯁꯨ ꯁꯤꯔꯨꯔꯒꯦ ꯈꯟꯗꯨꯅ ꯂꯥꯛꯂꯤꯕ ꯖꯥꯠꯂꯥ ꯃꯗꯨ ꯁꯣꯏꯗꯅ ꯑꯣꯏꯔꯝꯒꯅꯤ ꯑꯩ ꯃꯥꯒꯤ ꯃꯊ꯭ꯋꯥꯏ ꯀꯟꯕꯤꯗꯕ ꯌꯥꯗꯦ ꯀꯔꯤꯒꯨꯝꯕ ꯃꯍꯥꯛꯅ ꯈꯨꯗꯣꯡꯊꯤꯕ ꯅꯪꯈ꯭ꯔꯕꯗꯤ ꯑꯩ ꯌꯥꯝꯅ ꯅꯨꯡꯉꯥꯏꯔꯔꯣꯏ ꯑꯁꯨꯝꯅ ꯈꯜꯂꯒ ꯗꯟꯖꯣꯏ ꯃꯍꯥꯛꯅ ꯅꯨꯄꯤ ꯑꯃ ꯊꯅꯝꯕ ꯃꯐꯝ ꯑꯗꯨꯒꯤ ꯃꯅꯥꯛ ꯇꯝꯅ ꯃꯍꯥꯛ ꯑꯃꯨꯛ ꯍꯟꯗꯨꯅ ꯄꯔꯞ ꯂꯥꯛꯂꯤ ꯃꯍꯥꯛꯅ ꯑꯗꯨꯝꯅ ꯂꯥꯛꯄ ꯃꯇꯝꯗꯗꯤ ꯅꯨꯄꯤ ꯑꯗꯣ ꯂꯩꯔꯝꯗ꯭ꯔꯦ ꯃꯇꯝ ꯑꯗꯨꯗ ꯗꯟꯖꯣꯏꯅ ꯑꯀꯣꯏꯕꯗꯨꯗ ꯀꯣꯏꯂꯩ ꯂꯩꯗꯨꯅ ꯌꯦꯡꯉꯤ ꯑꯗꯨꯒ ꯃꯤ ꯄꯣꯠꯂꯣꯏꯈꯤꯕꯒꯤ ꯐꯣꯡ ꯁꯥꯗꯨꯅ ꯂꯩꯔꯤꯕ ꯃꯪ ꯑꯗꯨꯗꯁꯨ ꯃꯍꯥꯛꯅ ꯌꯦꯡꯉꯤ ꯃꯇꯝ ꯑꯗꯨꯗ ꯗꯟꯖꯣꯏꯅ ꯁ꯭ꯋꯥꯏꯁꯤꯗꯗꯤ ꯀꯅꯥꯁꯨ ꯂꯩꯇꯦ ꯀꯗꯥꯏ ꯆꯠꯈ꯭ꯔꯒꯗ ꯅꯨꯄꯤꯗꯨꯕꯣ ꯑꯁꯨꯝꯅ ꯈꯜꯂꯒ ꯗꯟꯖꯣꯏꯅ ꯅꯨꯄꯤ ꯑꯗꯨꯒꯤ ꯃꯃꯤꯡꯕꯨ ꯄꯜꯂꯗꯨꯅ ꯀꯟꯅ ꯀꯧꯏ ꯑꯗꯨꯕꯨ ꯃꯐꯝ ꯑꯗꯨꯋꯥꯏꯗ ꯀꯅꯥꯁꯨ ꯈꯨꯝꯂꯛꯈꯤꯗꯦ ꯗꯟꯖꯣꯏꯅ ꯐꯔꯦꯗ ꯑꯩꯁꯨ ꯌꯨꯝꯗ ꯍꯜꯂꯒꯦ ꯃꯍꯥꯛꯁꯨ ꯌꯨꯝꯗ ꯍꯟꯖꯤꯜꯂꯝꯂꯒꯅꯤ ꯑꯩꯅ ꯈꯪꯗꯕ ꯊꯣꯡꯒꯥꯜ ꯁ꯭ꯋꯥꯏꯗ ꯂꯩꯔꯝꯕꯁꯨ ꯌꯥꯏ ꯑꯁꯨꯝꯅ ꯈꯜꯂꯒ ꯗꯟꯖꯣꯏ ꯃꯌꯨꯝ ꯇꯝꯅ ꯑꯃꯨꯛ ꯄꯔꯞ ꯂꯥꯛꯏ ꯃꯍꯥꯛꯅ ꯃꯌꯨꯝ ꯇꯝꯅ ꯂꯥꯛꯈꯤꯕꯒꯤ ꯂꯝꯕꯤꯗ ꯃꯍꯥꯛꯀꯤ ꯃꯇꯨꯡꯗ ꯀꯅꯥꯒꯨꯝꯕ ꯑꯃ ꯇꯨꯕꯠ ꯁꯝꯗꯨꯅ ꯒꯝ ꯆꯠꯈꯤꯕꯒꯤ ꯁꯥꯎꯝ ꯑꯃ ꯗꯟꯖꯣꯏꯅ ꯊꯦꯡꯅꯩ ꯃꯇꯝ ꯑꯗꯨꯗ ꯗꯟꯖꯣꯏꯅ ꯇꯨꯡꯗ ꯁꯠ ꯑꯣꯟꯊꯣꯛꯇꯨꯅ ꯌꯦꯡꯂꯤ ꯑꯗꯨꯕꯨ ꯀꯅꯥ ꯑꯃꯠꯇꯗꯤ ꯂꯩꯔꯝꯗꯦ ꯗꯟꯖꯣꯏ ꯃꯍꯥꯛꯀꯤ ꯋꯥꯈꯜꯅ ꯑꯣꯏꯔ ꯃꯥꯜꯂꯤ ꯌꯨꯝ ꯌꯧꯅꯕ ꯄꯔꯞ ꯆꯠꯍꯧꯔꯒꯦ ꯈꯜꯂꯗꯨꯅ ꯗꯟꯖꯣꯏ ꯈꯣꯡꯊꯥꯡ ꯑꯗꯣ ꯌꯥꯝꯅ ꯌꯥꯡꯅ ꯒꯝ ꯊꯥꯡꯗꯨꯅ ꯃꯌꯨꯝ ꯇꯝꯅ ꯂꯥꯛꯂꯤ ꯃꯍꯥꯛꯅ ꯑꯗꯨꯝꯅ ꯃꯌꯨꯝ ꯍꯦꯛ ꯌꯧꯔꯛꯄꯒꯤ ꯊꯣꯡꯒꯥꯜ ꯑꯗꯨꯒꯤ ꯃꯍꯥꯛꯀꯤ ꯀꯣꯟꯊꯣꯡ ꯑꯗꯣ ꯍꯥꯡꯒꯦ ꯍꯥꯏꯗꯨꯅ ꯍꯦꯛ ꯇꯧꯕꯒ ꯃꯍꯥꯛꯀꯤ ꯃꯇꯨꯡꯂꯣꯝꯗ ꯀꯅꯥꯒꯨꯝꯕ ꯑꯃ ꯂꯦꯞꯂꯒ ꯃꯍꯥꯛꯀꯤ ꯉꯛꯁꯝꯒꯤ ꯐꯨꯔꯤꯠꯀꯤ ꯀꯂꯔ ꯑꯗꯨ ꯄꯥꯏꯔꯒ ꯂꯥꯛꯇꯨꯅ ꯇꯨꯡꯂꯣꯝꯗ ꯆꯤꯡꯈꯤ ꯂꯨꯈꯝꯒꯤ ꯐꯨꯔꯤꯠꯀꯤ ꯑꯗꯨꯗ ꯄꯥꯏꯔꯒ ꯆꯤꯡꯂꯛꯄꯗꯨꯗ ꯗꯟꯖꯣꯏ ꯂꯣꯡꯈꯥꯛꯂꯨꯅ ꯇꯨꯁꯜꯂꯤ ꯃꯇꯝ ꯑꯗꯨ ꯗꯟꯖꯣꯏꯅ ꯍꯦ ꯀꯅꯥꯅꯣ ꯍꯦ ꯑꯁꯨꯝꯅ ꯈꯜꯂꯒ ꯃꯍꯥꯛꯅ ꯀꯣꯏꯂꯥꯎ ꯂꯥꯎꯔꯒ ꯀꯣꯏꯂꯩ ꯂꯩꯗꯨꯅ ꯌꯦꯡꯕꯗꯗꯤ ꯀꯅꯥ ꯑꯃꯠꯇ ꯃꯍꯥꯛꯀꯤ ꯃꯅꯥꯛꯇ ꯂꯩꯔꯝꯗꯦ ꯑꯗꯨꯒ ꯆꯦꯟꯈꯤꯕꯒꯤ ꯃꯈꯣꯜ ꯁꯥꯎꯍꯨꯝꯅꯆꯤꯡꯕ ꯑꯃꯠꯇ ꯇꯥꯍꯧꯗꯦ ꯃꯇꯝ ꯑꯗꯨꯗ ꯗꯟꯖꯣꯏꯅ ꯀꯔꯤꯅꯣꯅꯦ ꯑꯩꯉꯣꯟꯗ ꯃꯁꯤ ꯇꯧꯔꯤꯕꯁꯤꯅ
ngasai aina loiba yenglubadugi oiraba jala ai imungda prap changhoragi adumna khalaga Danjoi imungda prap changge haiduna tawri gai amukasu mahaki matunglomta kanagumba miyu yamana mahaki masada yamna kanna khupakna tharakhi bagi saina khol aduna Danjoi masado thektoklaga hey as kanano kanano mi asumna kolei lerega mahani jingnakpadadi kanamta leramdi Danjoi imungomda changja horage khanduna konthong adu par hangbai hangdoi tawdun lisallakpada amakasu mahake makhong adu pairaga kanagumba mani jalibaduda tung handuna yengthorakpadadi masamana zum thadaba mamina ilanglangba phimu setpa nupi amana mahake makhong adu jalibadu uri madu ubada Danjoi amakasu masado mihun chengkhat kiduna wanthakri somdana kamdori Danjoi gi mama amadi mapa ani duna karino re ibungo dubo ngasai mapan thokibadigi hauji phawba changakri matam si pung ama khara heleda mahana changkri bse adumna hairakpadu ta Danjoi gi mama lakhina adu waragana aikoi khara thokabta yengu sebro mado ngasi ki mawong mi tawribani ai kala la ibu chowa law upanda thuga yengu silaw Danjoi du mapan thokharga changaktre ne asumna Danjoi gi mapa bungduna koilaw lawbadagi yum madugi miyoi singsu loina hawgatnarakli adugi matungda mayam singado mapa langda throktuna Danjoi bu koithi thiri adubu phangba kawba leiramdi masidagidi Danjoi gi mama aduna kanano hinkhulda muri mareng chalisibo haiduna hairakpadagi mayamsu kadaino haiduna mama hinkhul adumta yengthurakpadadi kanagumba ama hawai mubi marakta chatlibado uri khuda kullaga chatlibadu ubada mayam chensinar'i asomna doslai kaptuna chensinarko matamda Danjoi do hawambi marak adutta san saraga chatlaga ibema karaidro nanga chatlibadu bo ibema haiduna mana thokpa ma soron lolaga san saduna chatlaga leiramli madu ubada Danjoi gi mapa amadi mahaki mabung sing chensinlaktuna kaidore ibung namu kaidoroge mi asomna hairaga Danjoi bu singkhatnaba honai matam adu Danjoi na mokoi leiriba sing adu ta munna haiba tangjinamlaga phuk hawgallaga konthong adu gi wangma tana chenkhina ba honari adubu mahana konthong adu litlaga chinba ngamlamti kalaga chinbada mahakna upsanduna tubadagi mahak to chongthokpa sungamduna abu khanna manungomda tasallakli masidagi di mayam chensillaktuna Danjoi bu phari aduga nang karai chakke haibano haiduna hangi Danjoi na aibu thado karidamak aibu phari bano ai chakrage aibu kauri tu aibu kauri asumna tawrokpa ruta Danjoi bu mayam changtuna pharaga imung lomda pusallakli masidagi di imung adugi yumjaida phakama tharaga Danjoi bu namduna hifalli matamata Danjoi gi mama lakhina mahaki mapuroibada angang se lai unaba mali ngasaida su wantharatana karinoma tawkhrabani maramaduna amaiba amukta yengthoksi amaiba ama kobiru so hairakpadagi Danjoi gi mapana su hoi ai amaiba ama kawru ki hairamlaga amaiba kawba chatkri somdana Danjoi do yamna kanna law khongduna aibu thado o ai kawri base nakoi tadabra sumangda aibu kawri karigei bu pharibano nakoi kana no haiduna koilaw lawri matam maruta Danjoi gi mayamana hai nung ai khoi khangsabro ai sinangi na yambani ne asumna hairaga Danjoi da mahapu masak takli somdana kamdori Danjoi gi mapa aduna amaiba bimol gi mayum joroklabada amaiba bimolda wafam punamak tamli wafam madu tabada amaiba bimolna lambi lamkhangda layok tilokpa sodana thingaramlagani fare ai yengaga khangani asumna hainaraduna bimol amati Danjoi gi mapa bung makoi ani do hobe lakli asum lakpa matamda ngasai Danjoi na mi poloiba ama thingnakhiba mafam madugi lambi do phawduna bimol amadi Danjoi gi mapa do lakli bani mafam madu yoksillakpada amaiba bimol na masigi mafam masida mi poloi khiba jakni dana swais ta leiriba tinmu fattaba laimu fattaba mangthong ngakpa laising si makhelangida masidagi haidorakpa tinmu fattaba laimu fattaba soidana wairamgani asumna mahakna murum solamlaga makutta leiwa ama solaga masada nanthajaki tawribado Danjoi gi mapana ui adubu wadi kaisu haiti
ꯃꯇꯝ ꯑꯗꯨꯗ ꯗꯟꯖꯣꯏꯒꯤ ꯃꯄꯥꯅ ꯑꯣꯖꯥ ꯃꯥꯏꯕ ꯆꯠꯂꯁꯤꯔꯥ ꯑꯁꯨꯝꯅ ꯍꯥꯏꯔꯛꯄꯗꯨꯗ ꯃꯥꯏꯕ ꯕꯤꯃꯣꯜꯅꯁꯨ ꯍꯣꯏ ꯆꯠꯅꯕ ꯇꯧꯁꯤ ꯃꯇꯧ ꯑꯁꯨꯝꯅ ꯋꯥꯔꯤ ꯁꯥꯟꯅ ꯁꯨꯝ ꯂꯥꯛꯄꯅ ꯗꯟꯖꯣꯏꯒꯤ ꯊꯣꯡꯒꯥꯜ ꯌꯧꯁꯤꯜꯂꯛꯂꯤ ꯃꯇꯝ ꯑꯗꯨꯗ ꯃꯥꯏꯕ ꯕꯤꯃꯣꯜꯅ ꯉꯥꯏꯈꯣ ꯀꯣꯟꯊꯣꯡ ꯁ꯭ꯋꯥꯏꯗ ꯑꯣꯛꯅꯕꯅꯤꯗꯅ ꯂꯥꯏꯁꯤꯗꯤ ꯑꯗꯨꯅ ꯇꯥꯛꯄꯗꯤ ꯃꯍꯥꯛ ꯌꯨꯝꯗꯒꯤ ꯄꯥꯛꯅ ꯍꯦꯟꯗꯣꯛꯇꯕ ꯑꯉꯥꯡ ꯑꯣꯏꯒꯗꯧꯔꯤꯕ ꯃꯥꯜꯂꯤ ꯀꯥꯟꯅꯗꯦ ꯌꯧꯁꯤꯟꯅꯕ ꯇꯧꯁꯤ ꯑꯁꯨꯝꯅ ꯍꯥꯏꯔꯒ ꯃꯥꯏꯕ ꯕꯤꯃꯣꯜ ꯄꯔꯞ ꯆꯪꯉꯛꯏ ꯃꯈꯣꯏꯅ ꯆꯪꯉꯛꯄ ꯃꯇꯝꯗ ꯗꯟꯖꯣꯏꯅ ꯌꯨꯝ ꯑꯗꯨꯗ ꯎꯔꯥꯎ ꯊꯔꯥꯎ ꯂꯥꯎꯕꯒꯤ ꯈꯣꯟꯖꯦꯜ ꯇꯥꯔꯤ ꯑꯩꯕꯨ ꯊꯥꯗꯣꯛꯂꯣ ꯁꯨꯃꯥꯡꯗ ꯑꯩꯕꯨ ꯀꯧꯔꯤꯕꯁꯦ ꯅꯈꯣꯏ ꯇꯥꯗꯕ꯭ꯔꯥ ꯍꯥꯏꯗꯨꯅ ꯀꯣꯏꯂꯥꯎ ꯂꯥꯎꯔꯤꯕꯗꯣ ꯇꯥꯔꯤ ꯗꯟꯖꯣꯏꯅ ꯑꯗꯨꯝꯅ ꯀꯣꯏꯂꯥꯎ ꯂꯥꯎꯕꯒꯤ ꯈꯣꯟꯖꯦꯜ ꯑꯗꯨ ꯇꯥꯕ ꯑꯗꯨꯗ ꯌꯨꯝꯊꯪꯅꯕꯗ ꯂꯩꯕ ꯃꯤꯑꯣꯏꯁꯤꯡꯁꯨ ꯆꯪꯁꯤꯜꯂꯛꯇꯨꯅ ꯀꯔꯤ ꯇꯧꯔꯕꯒꯦ ꯍꯥꯏꯗꯨꯅ ꯍꯪꯂꯔꯤ ꯃꯇꯝ ꯑꯗꯨꯗ ꯗꯟꯖꯣꯏꯅ ꯃꯁꯥ ꯑꯗꯣ ꯂꯣꯡꯊꯦꯛ ꯊꯦꯛꯀꯠꯂꯛꯂꯒ ꯑꯩ ꯊꯥꯗꯣꯛ ꯑꯩꯕꯨ ꯀꯧꯔꯤ ꯅꯈꯣꯏ ꯀꯧꯔꯤꯁꯤ ꯇꯥꯗ꯭ꯔꯣ ꯑꯁꯨꯝꯅ ꯗꯟꯖꯣꯏꯅ ꯃꯨꯔꯨꯝ ꯁꯣꯜꯂꯒ ꯀꯟꯅꯁꯨ ꯂꯥꯎꯕ ꯑꯗꯨꯗ ꯃꯌꯥꯝ ꯑꯗꯨꯁꯨ ꯀꯤꯅꯔꯛꯂꯗꯨꯅ ꯃꯄꯥꯟꯗ ꯃꯈꯣꯏ ꯈꯔ ꯂꯩꯅꯔꯤ ꯑꯗꯨꯒ ꯗꯟꯖꯣꯏꯕꯨ ꯆꯦꯟꯈꯤꯗꯅꯕꯁꯨ ꯐꯥꯔꯤ ꯑꯃꯥꯏꯕ ꯕꯨꯕꯣꯜꯗꯣ ꯑꯁꯨꯝ ꯂꯥꯛꯄꯅ ꯍꯧꯖꯤꯛꯇꯤ ꯁꯨꯃꯥꯡ ꯑꯗꯨ ꯌꯧꯁꯤꯜꯂꯛꯂꯤ ꯑꯃꯥꯏꯕ ꯕꯨꯕꯣꯜꯅ ꯁꯨꯃꯥꯡ ꯌꯧꯁꯤꯜꯂꯛꯄꯗ ꯁꯣꯝꯗꯅ ꯗꯟꯖꯣꯏꯅ ꯀꯅꯥꯅꯣ ꯂꯥꯛꯂꯤꯕꯁꯦ ꯆꯪꯍꯜꯂꯛꯀꯅꯨ ꯃꯥꯕꯨ ꯆꯪꯍꯜꯂꯕꯗꯤ ꯅꯪꯒꯤ ꯅꯆꯥꯅꯨꯄꯥ ꯍꯤꯡꯗ꯭ꯔꯦ ꯈꯪꯉꯨ ꯆꯪꯍꯜꯂꯛꯀꯅꯨ ꯑꯁꯨꯝꯅ ꯂꯥꯎꯔꯛꯄ ꯑꯗꯨꯗ ꯗꯟꯖꯣꯏꯅ ꯂꯥꯎꯕꯒꯤ ꯈꯣꯟꯖꯦꯜ ꯑꯗꯣ ꯑꯃꯥꯏꯕ ꯕꯨꯕꯣꯜꯅꯁꯨ ꯇꯥꯔꯗꯨꯅ ꯏꯍꯦ ꯑꯩꯅ ꯂꯥꯛꯄꯒꯥꯁꯤ ꯈꯪꯗꯅꯒꯥꯁꯨ ꯇꯧꯔꯤꯅꯤ ꯀꯌꯥꯗ ꯂꯨꯈ꯭ꯔꯕ ꯂꯥꯏꯅꯣ ꯐꯩ ꯈꯪꯒꯅꯤꯗꯅ ꯅꯪ ꯑꯁꯨꯝꯅ ꯈꯜꯂꯒ ꯕꯨꯕꯣꯜ ꯄꯔꯞ ꯆꯪꯁꯤꯜꯂꯛꯂꯤ ꯃꯇꯝ ꯑꯗꯨꯗ ꯗꯟꯖꯣꯏꯅ ꯃꯁꯥ ꯑꯗꯣ ꯂꯣꯡꯊꯦꯛ ꯊꯦꯛꯂꯒ ꯃꯉꯛꯁꯝ ꯑꯗꯣ ꯊꯦꯛꯀꯠꯂꯒ ꯑꯃꯥꯏꯕ ꯕꯨꯕꯣꯜꯗ ꯂꯣꯡꯊꯦꯛ ꯊꯦꯛꯂꯒ ꯆꯤꯡꯂꯛꯂꯤꯕꯗꯨ ꯎꯕꯗ ꯑꯃꯥꯏꯕ ꯕꯨꯕꯣꯜꯅ ꯀꯔꯤꯅꯣ ꯁꯤꯗꯤ ꯃꯁꯥꯁꯤ ꯂꯣꯡꯊꯦꯛ ꯊꯦꯛꯂꯒ ꯆꯦꯟꯈꯤꯗꯧꯔꯤꯗꯅ ꯁꯤꯗꯤ ꯍꯥꯏ 이붕어 ꯑꯁꯨꯝꯅ ꯗꯟꯖꯣꯏꯒꯤ ꯃꯄꯥꯗ ꯑꯃꯥꯏꯕ ꯕꯨꯕꯣꯜꯅ ꯀꯧꯔꯛꯄ ꯑꯗꯨꯗ ꯗꯟꯖꯣꯏꯒꯤ ꯃꯄꯥꯅ ꯈꯨꯔꯥ ꯑꯣꯖꯥ ꯃꯥꯏꯕ ꯀꯔꯤ ꯇꯧꯁꯤꯒꯦ ꯍꯥꯏꯗꯨꯅ ꯍꯪꯉꯤ ꯃꯇꯝ ꯑꯗꯨꯗ ꯑꯃꯥꯏꯕ ꯕꯨꯕꯣꯜꯅ ꯏꯁꯤꯡ ꯑꯁꯦꯡꯕ ꯈꯔꯒ ꯇꯥꯏꯔꯦꯟ ꯃꯅꯥ ꯈꯔꯒ ꯄꯨꯔꯛꯎ ꯍꯥꯏꯕꯗꯒꯤ ꯗꯟꯖꯣꯏꯒꯤ ꯃꯄꯥ ꯑꯗꯨꯅ ꯀꯣꯏꯆꯦꯟ ꯆꯦꯟꯗꯨꯅ ꯑꯃꯥꯏꯕ ꯕꯨꯕꯣꯜꯗ ꯇꯥꯏꯔꯦꯟ ꯃꯅꯥ ꯑꯃꯗꯤ ꯏꯁꯤꯡ ꯑꯗꯣ ꯄꯤꯔꯤ ꯃꯇꯝ ꯑꯗꯨꯗ ꯑꯃꯥꯏꯕ ꯕꯨꯕꯣꯜꯅ ꯏꯁꯤꯡ ꯑꯗꯣ ꯂꯧꯔꯒ ꯇꯥꯏꯔꯦꯟ ꯃꯅꯥ ꯑꯗꯨꯗ ꯂꯩꯋꯥ ꯈꯔ ꯁꯣꯜꯂꯕꯒꯤ ꯇꯨꯡꯗ इसिंग अदुदा लुपसल्लगा दनजोइदा हाय करिगिनो नंगना मीगी कैसु खंगेतबा अंगांग असिदा तिनजेत लिबा लायेत लिबदी हौजिक्ति आमाइबा बुमोल आई लाक्लबनिना हौजिक्ति ना हाक चतखिबा ताबनी नंगना करिगुम्बा लमहेन तु हेनदुना असुम नैसनदुना लैरबदी नंगबु अइना जबी चैथियन पीदुना दि सक तोक्लोय फरे हाइना तना जनसी हल्लो नंगी नहन फमदा हल्लो आदा मयाम गाइदु लेहौरबनी स्वाइदा सुरु नैदु लेरनु चलो असुमना हाइरगा दनजोइगी मसा अदुता आमाइबा भीमोलना तारेन मना अदो फतत कंथरई अदुमना तोरकपदु दनजोइदो करिनो आमाइबा नंगना हारिबदुबो आइदी नुपा मसासी पुदनादि खक्चलोय हाइदुना लाउरई अदुमना लाउरकपदु ताबदा आमाइबा भीमोलना हेरा करिसु लेतबा नंगनसु आइबु अरा अखंगनबसु सारी फै इबुंगो सुमदौरो नोई थुमगा लेब्रा थुम लेरबदी थुम खरगा मै थाबा याबा चेना मचेत खरगा मैखेत अमतगा पोरो अदुमना हाइरकपदगी दनजोइगी मपा अदुना कोइचेन चेंदुना होनदुना पीरी मसिदगिदी आमाइबा बुबोलना कदाई हाइदुना लौसल्लगा थुम अदुता लेवा खरा सोली असुमना लेवा खरा सोलगा दनजोइगी मसा अदुता थुम अदुना खुबाक्ता हापलगा खुनम अदुना महाकी मराइबक्तगिन खोइदौ जौना जरा नांथै लेवा कया सोलदुना अदुमा नांथरबगी तुंगदा हौजी दनजोइगी मपाना पुसिल्लखिबा चेना सिंगदो मैखेत चुखत्तुना ngरंग मै थागलकली अदुगा थुम सिंगदो मथक अदुता जरो चाइछल्ली अदुमा तोरपदुदा मैदो पिरेक लाउदुना ngरंग चाखलई मतम अदुता दनजोइगी मपाना करिनो थुम मसी चाइछनबदा मै असि मुथगदबनी अदुगा मै असिना हेना ngरंग चाखलकलिबसना करिगिनो लेवा मंत्र माइबगी लेवा मंत्र हाइबसे लैदी लैबजानिदा असमदा मथमोइदा खंजरी सोमदना अदुमना तोरकपदुदा दनजोइदी मसा अदो मैना चाकले हाइदुना कोइलाउ लाउरी मतम अदुदा आमाइबा बुबुलना हाय आइना सुमना तोरक्त्रिङैदा नाहाक याम थुना चलौरो नत्रबदी आफाबा सुंगै वैररोय हायु नन्ना करिगिदमक्ता इबुंगो असिदा चंगलिबनो
ꯅꯪꯒꯤ ꯑꯄꯥꯝꯕꯅ ꯀꯔꯤꯅꯣ ꯍꯥꯏꯌꯨ ꯑꯗꯨꯝꯅ ꯍꯥꯏꯔꯛꯄ ꯑꯗꯨꯗ ꯙꯅꯟꯖꯣꯏꯅ ꯑꯩ ꯅꯤꯄꯥ ꯃꯆꯥ ꯑꯁꯤꯒꯤ ꯃꯍꯥꯛꯀꯤ ꯊꯋꯥꯏ ꯃꯤꯔꯦꯜꯕꯨ ꯄꯥꯝꯃꯤ ꯃꯍꯥꯛꯄꯨ ꯄꯨꯗꯨꯅ ꯑꯩ ꯆꯠꯈ꯭ꯔꯒꯦ ꯃꯁꯤꯃꯗꯤ ꯌꯥꯕꯤꯌꯨ ꯑꯗꯨꯝꯅ ꯍꯥꯏꯔꯛꯄꯗꯨꯗ ꯑꯃꯥꯏꯕ ꯕꯤꯃꯣꯜꯅ ꯀꯔꯤꯁꯨ ꯂꯩꯇꯕ ꯊꯋꯥꯏ ꯃꯤꯔꯦꯜ ꯑꯣꯟꯈ꯭ꯔꯕ ꯅꯈꯣꯏꯅꯁꯨ ꯀꯔꯤꯒꯤꯗꯃꯛꯇ ꯑꯇꯣꯞꯄ ꯊꯋꯥꯏ ꯃꯤꯔꯦꯜ ꯄꯥꯝꯂꯤꯕꯅꯣ ꯅꯈꯣꯏꯅ ꯇꯨꯃꯤꯟꯅ ꯑꯗꯨꯃꯛ ꯆꯠꯈꯤꯕ ꯌꯥꯗꯕ꯭ꯔꯥ ꯐꯩ ꯅꯍꯥꯛ ꯑꯩꯅ ꯍꯥꯏꯕꯁꯤ ꯌꯥꯗ꯭ꯔꯕꯅꯤꯅ ꯃꯈꯥ ꯇꯥꯅ ꯑꯩꯅ ꯀꯔꯤ ꯇꯧꯔꯛꯄꯒꯦ ꯍꯥꯏꯕꯗꯨ ꯌꯦꯡꯉꯨ ꯑꯁꯨꯝꯅ ꯍꯥꯏꯔꯛꯄꯗꯨꯗ ꯙꯅꯟꯖꯣꯏꯅ ꯑꯗꯨ ꯑꯣꯏꯔꯕꯗꯤ ꯐꯔꯦ ꯑꯩ ꯑꯁꯦ ꯍꯋꯥꯏ ꯃꯪꯒꯜ ꯑꯉꯧꯕ ꯈꯔ ꯆꯥꯒꯦ ꯍꯥꯏꯔꯛꯂꯤ ꯋꯥꯐꯝ ꯑꯗꯨ ꯇꯥꯕꯗ ꯑꯃꯥꯏꯕ ꯕꯨꯕꯣꯜꯅ ꯀꯔꯤ ꯍꯋꯥꯏ ꯃꯪꯒꯜ ꯑꯉꯧꯕ ꯆꯥꯒꯦ ꯍꯥꯏꯕ ꯐꯔꯦ ꯍꯥꯏ ꯀꯅꯥꯅꯣ ꯍꯋꯥꯏ ꯃꯪꯒꯜ ꯑꯉꯧꯕ ꯈꯔ ꯊꯥꯗꯣꯛꯅꯕ ꯇꯧꯁꯤ ꯑꯁꯨꯝꯅ ꯍꯥꯏꯔꯛꯄꯗꯒꯤ ꯙꯅꯟꯖꯣꯏꯒꯤ ꯃꯃꯥꯅ ꯌꯥꯝꯅ ꯊꯨꯅ ꯍꯋꯥꯏ ꯃꯪꯒꯜ ꯈꯔ ꯉꯧꯗꯨꯅ ꯑꯃꯥꯏꯕ ꯕꯨꯕꯣꯜꯗ ꯄꯤꯈ꯭ꯔꯦ ꯃꯇꯝꯗꯣ ꯅꯣꯡꯉꯥꯜꯂꯝꯗꯥꯏꯒꯤ ꯄꯨꯡ 4 ꯇꯥꯔꯕꯅꯤ ꯃꯇꯝ ꯑꯗꯨꯗ ꯑꯃꯥꯏꯕ ꯕꯨꯕꯣꯜꯅ ꯐꯔꯦ ꯑꯗꯨ ꯑꯣꯏꯔꯕꯗꯤ ꯂꯥꯛꯑꯣ ꯂꯝꯕꯤꯗ ꯊꯥꯗꯣꯛꯄꯤꯔꯒꯦ ꯂꯥꯛꯑꯣ ꯅꯪꯕꯨꯁꯨ ꯑꯩꯅ ꯊꯤꯟꯕꯤꯔꯝꯂꯒꯦ ꯑꯁꯨꯝꯅ ꯍꯥꯏꯗꯨꯅ ꯍꯋꯥꯏ ꯃꯪꯒꯜ ꯑꯉꯧꯕꯁꯤꯡ ꯑꯗꯣ ꯄꯨꯊꯣꯛꯈ꯭ꯔꯦ ꯃꯇꯝ ꯑꯗꯨꯗ ꯙꯅꯟꯖꯣꯏꯗꯣ ꯃꯁꯥꯗꯣ ꯁꯣꯔ ꯁꯥꯡꯅ ꯍꯣꯜꯂꯝꯂꯒ ꯃꯁꯥꯗꯣ ꯐꯗ꯭ꯔꯥꯛ ꯇꯥꯗꯨꯅ ꯑꯁꯤꯕꯒꯨꯝ ꯇꯨꯃꯤꯟꯅ ꯂꯩꯈ꯭ꯔꯦ ꯃꯁꯤꯗꯒꯤꯗꯤ ꯑꯃꯥꯏꯕ ꯕꯨꯕꯣꯜꯗꯣ ꯄꯔꯞ ꯑꯁꯨꯝ ꯍꯋꯥꯏ ꯃꯪꯒꯜ ꯃꯔꯨꯁꯤꯡ ꯑꯗꯣ ꯄꯥꯏꯁꯤꯜꯂꯒ ꯑꯁꯨꯝ ꯂꯥꯛꯄꯅ ꯊꯣꯡꯒꯥꯜ ꯑꯗꯨꯒꯤ ꯋꯥꯡꯃ ꯌꯧꯁꯤꯜꯂꯛꯂꯦ ꯃꯇꯝ ꯑꯗꯨꯗ ꯑꯃꯥꯏꯕ ꯕꯨꯕꯣꯜꯅ ꯁꯦ ꯅꯪꯒꯤ ꯆꯥꯛꯊꯥꯛ ꯑꯗꯣ ꯅꯪꯅ ꯄꯥꯝꯖꯕꯗꯨ ꯑꯩꯅ ꯄꯤꯔꯕꯅꯤ ꯁꯤ ꯆꯥꯔꯒ ꯅꯍꯥꯛ ꯆꯠꯈ꯭ꯔꯣꯀꯣ ꯑꯁꯨꯝꯅ ꯍꯥꯏꯔꯒ ꯍꯋꯥꯏ ꯃꯪꯒꯜ ꯃꯔꯨꯁꯤꯡ ꯑꯗꯣ ꯑꯃꯃꯝꯇ ꯑꯣꯏꯅ ꯂꯩꯃꯥꯏꯗ ꯊꯥꯗꯔꯤ ꯑꯗꯨꯒꯤ ꯃꯇꯨꯡꯗ ꯑꯃꯥꯏꯕ ꯕꯨꯕꯣꯜꯅ ꯐꯔꯦ ꯅꯪꯁꯨ ꯆꯠꯈ꯭ꯔꯣ ꯑꯩꯁꯨ ꯌꯨꯝꯗ ꯍꯟꯖꯤꯜꯍꯧꯔꯒꯦ ꯃꯇꯨꯡ ꯑꯃꯨꯛ ꯍꯟꯅ ꯊꯦꯡꯅꯒꯨꯝꯁꯤ ꯍꯥꯏꯔꯝꯂꯒ ꯑꯃꯥꯏꯕ ꯕꯨꯕꯣꯜꯗꯣ ꯙꯅꯟꯖꯣꯏꯒꯤ ꯏꯃꯨꯡꯂꯣꯝꯗ ꯑꯃꯨꯛ ꯄꯔꯞ ꯆꯪꯉꯛꯏ ꯑꯁꯨꯝꯅ ꯃꯍꯥꯛꯅ ꯆꯪꯂꯛꯄ ꯃꯇꯝꯗ ꯙꯅꯟꯖꯣꯏꯗꯣ ꯍꯧꯖꯤꯛꯁꯨ ꯑꯁꯤꯕꯒꯨꯝ ꯐꯗ꯭ꯔꯥꯛ ꯇꯥꯗꯨꯅ ꯑꯗꯨꯃꯛ ꯂꯩꯔꯝꯂꯤ ꯃꯇꯝ ꯑꯗꯨꯗ ꯑꯃꯥꯏꯕ ꯕꯨꯕꯣꯜ ꯆꯪꯁꯤꯜꯂꯛꯂꯒ ꯀꯗꯥꯏ ꯏꯁꯤꯡꯒ ꯇꯥꯏꯔꯦꯟꯒꯗꯨ ꯁꯤꯗ ꯄꯤꯔꯛꯎ ꯑꯁꯨꯝꯅ ꯏꯁꯤꯡꯒ ꯇꯥꯏꯔꯦꯟꯒꯗꯣ ꯂꯧꯔꯕꯒꯤ ꯇꯨꯡꯗ ꯃꯍꯥꯛꯅ ꯂꯩꯋꯥ ꯃꯟꯇ꯭ꯔ ꯈꯔ ꯁꯣꯜꯂꯒ ꯏꯁꯤꯡ ꯑꯗꯨꯗ ꯇꯥꯏꯔꯦꯟ ꯑꯗꯣ ꯂꯨꯞꯁꯜꯂꯒ ꯙꯅꯟꯖꯣꯏꯒꯤ ꯃꯁꯥꯗ ꯈꯤꯛꯊꯔꯛꯏ ꯑꯗꯨꯝꯅ ꯇꯧꯔꯛꯄꯗꯒꯤ ꯙꯅꯟꯖꯣꯏꯗꯣ ꯃꯁꯥꯗꯣ ꯈꯪꯄ꯭ꯔꯦꯛ ꯈꯪꯕꯒꯨꯝ ꯇꯧꯔꯤ ꯃꯗꯨꯒꯤ ꯃꯇꯨꯡꯗ ꯑꯃꯥꯏꯕ ꯕꯨꯕꯣꯜꯅ ꯁꯤꯗꯒꯤꯗꯤ ꯀꯩꯁꯨ ꯇꯧꯔꯛꯂꯔꯣꯏ ꯉꯥꯏꯍꯥꯛ ꯂꯩꯔꯒ ꯋꯥꯈꯜ ꯇꯥꯔꯛꯂꯒꯅꯤ ꯍꯥꯏꯔꯤ ꯃꯇꯝ ꯑꯗꯨꯗ ꯙꯅꯟꯖꯣꯏꯒꯤ ꯃꯄꯥꯅ ꯇꯧꯔꯤꯕꯁꯤꯕꯨ ꯀꯔꯤꯅꯣ ꯀꯔꯤ ꯀꯝꯗꯧꯔꯛꯂꯤꯕꯖꯥꯠꯅꯣ ꯍꯥꯏꯗꯨꯅ ꯍꯪꯉꯤ ꯃꯇꯝ ꯑꯗꯨꯗ ꯑꯃꯥꯏꯕ ꯕꯨꯕꯣꯜꯅ ꯃꯥꯒꯤꯁꯤ ꯅꯨꯃꯤꯗꯥꯡ ꯑꯃꯝ ꯊꯦꯡꯕꯗ ꯃꯤꯒꯤ ꯊꯋꯥꯏ ꯃꯤꯔꯦꯜꯅ ꯃꯇꯨꯡꯗ ꯏꯟꯅꯔꯛꯄꯅꯤ ꯃꯍꯥꯛꯅ ꯈꯪꯗꯕꯗꯒꯤ ꯇꯧꯔꯤꯕꯅꯤ ꯃꯍꯥꯛꯅ ꯍꯥꯟꯅꯅ ꯃꯁꯥꯗ ꯀꯔꯤꯒꯨꯝꯕ ꯑꯃ ꯐꯥꯎꯏ ꯍꯥꯏꯕꯗꯨ ꯈꯪꯂꯝ ꯇꯥꯔꯕꯗꯤ ꯑꯃꯥꯏꯕ ꯑꯩꯈꯣꯏ ꯇꯥꯟꯅꯒꯗꯕꯅꯤ ꯃꯁꯤꯕꯨꯗꯤ ꯑꯩꯈꯣꯏꯅ ꯂꯥꯏꯑꯣꯛ ꯇꯤꯜꯂꯣꯛꯄ ꯍꯥꯏꯔꯤꯁꯤ ꯍꯧꯖꯤꯛꯇꯤ ꯀꯔꯤꯁꯨ ꯇꯧꯔꯛꯂꯔꯣꯏꯗ ꯉꯁꯥꯏ ꯑꯩꯈꯣꯏꯅ ꯂꯥꯛꯄ ꯃꯇꯝꯗ ꯂꯝꯕꯤꯒꯤ ꯅꯥꯀꯟꯗ ꯃꯤ ꯄꯣꯠꯂꯣꯏꯕꯒꯤ ꯃꯪ ꯑꯃ ꯂꯩꯍꯧꯋꯤꯗꯅ ꯑꯗꯨꯗꯨ ꯃꯥꯅ ꯐꯥꯎꯔꯒ ꯆꯠꯄꯗ ꯃꯗꯨꯗ ꯑꯔꯥꯛ ꯑꯈꯪꯅꯕ ꯑꯃ ꯂꯩꯔꯝꯒꯅꯤ ꯑꯗꯨꯅꯅꯤ ꯃꯥꯅ ꯇꯧꯔꯤꯕꯁꯤ ꯍꯧꯖꯤꯛꯇꯤ ꯀꯔꯤꯁꯨ ꯇꯧꯔꯛꯂꯔꯣꯏ ꯄꯨꯝꯅꯃꯛ ꯐꯔꯒꯅꯤ ꯑꯗꯨꯗꯤ ꯑꯩꯁꯨ ꯑꯃꯨꯛ ꯆꯠꯅꯅꯕ ꯇꯧꯔꯛꯀꯦꯀꯣ ꯑꯃꯥꯏꯕ ꯕꯨꯕꯣꯜꯒꯤ ꯋꯥ ꯑꯗꯨ ꯇꯥꯕꯗ ꯙꯅꯟꯖꯣꯏꯒꯤ ꯃꯄꯥꯅꯁꯨ ꯍꯣꯏ ꯑꯣꯖꯥ ꯃꯥꯏꯕ ꯍꯥꯏꯗꯨꯅ ꯇꯔꯦꯠ ꯁꯦꯟꯖꯥ ꯈꯔ ꯀꯠꯂꯤ ꯃꯁꯤꯗꯒꯤꯗꯤ ꯑꯃꯥꯏꯕ ꯕꯨꯕꯣꯜ ꯑꯗꯨꯁꯨ ꯃꯌꯨꯝ ꯌꯧꯅꯅꯕ ꯑꯗꯨꯃꯛ ꯆꯠꯈ꯭ꯔꯤ ꯃꯇꯝꯗꯣ ꯄꯨꯡ 4:30 खर हेलक्लबनी मंगा तासिल्लक्लबनी नोंसु ngafum तौरक्लबा मतमनी मतम अदुता आमाइबा बुबोलना सुम लाको मतमदा महागना मंगदो फावरगा मुक लाकली महागना मंगदो फावरगा लाको मतमदा धनजोइगी थवाई मिरेल मानबा मियोय यमा यावना मंगदो की अकोइबदा कोइचत चतन लेहौरिबदो आमाइबा बुबोलना उइ मदु उबदा आमाइबा बुबोलना करिनोदा अइना लेताइ नबिरंबा इबुंगो अदुगी थवाई मिरेल मानबा मा यावरिबसिना कमदौरिबा जानो मासु पंकुई कुइगदबदी मानद्रेसे असमना खल्लगा आमाइबा बुबोलदो मयुमलोमदा अदुमक हनखी सोमतना धनजोइदो हौजिक्ति वखल तारकली नोंसु फजना ngaली मतौ असमना धनजोइना कछु तरोक्तबा अदुता ममा होय मयाम होयसु नेना ताना थबयिं खांग चनखरी अदुबु धनजोइदी मसादो इनुंग नुंगाइति मकोकतो इलुम लुमि हाइदुना महाक्ति हौजिक्सु अदुमक तुमदुना लैरी असमना तौदुना नुमित अदुम हौख्री मथंगी नुमितनी धनजोइदो ngasidi isa khara nungairi thabak chalani haiduna mahak thabak chatkhri matam aduta धनजोइगी ममा लखीना थबक चपा मतमदा खरा ngana halau haiduna wari sakhi धनजोइसु होय हाइदुना महक परप परप अदुमक चटख्री
ꯃꯍꯥꯛꯅ ꯆꯠꯈꯤꯕ ꯃꯇꯝꯗ ꯉꯍꯥꯟ ꯃꯍꯥꯛꯅ ꯊꯦꯡꯅꯈꯤꯕ ꯃꯤ ꯄꯣꯠꯂꯣꯏꯐꯝꯒꯤ ꯃꯐꯝ ꯑꯗꯣ ꯃꯍꯥꯛꯅ ꯊꯦꯡꯅꯈꯤ꯫ ꯃꯗꯨꯒꯤ ꯃꯐꯝ ꯑꯗꯣ ꯃꯍꯥꯛꯅ ꯍꯦꯛ ꯌꯧꯕꯒ ꯃꯁꯤꯒꯤ ꯃꯐꯝꯁꯤꯗꯅꯤ ꯑꯩꯅ ꯉꯣꯔꯣꯛ ꯎꯕ ꯑꯃ ꯎꯈꯤꯕꯗꯣ, ꯑꯗꯨꯒ ꯄꯣꯠꯂꯣꯏꯕ ꯃꯤ ꯑꯗꯨꯒꯤ ꯃꯈꯨꯠ ꯑꯗꯨꯁꯨ ꯂꯦꯡꯕꯒꯨꯝ ꯇꯧꯈꯤꯕꯅꯤ꯫ ꯑꯁꯨꯝꯅ ꯉꯥꯏꯍꯥꯛ ꯂꯦꯞꯂꯒ ꯌꯦꯡꯂꯝꯂꯕꯒꯤ ꯇꯨꯡꯗ ꯃꯍꯥꯛ ꯑꯗꯣ ꯒꯝ ꯑꯗꯨꯃꯛ ꯃꯍꯥꯛꯀꯤ ꯊꯕꯛ ꯆꯠꯈ꯭ꯔꯤ꯫ ꯃꯇꯝ ꯑꯗꯨꯗ ꯃꯍꯥꯛꯀꯤ ꯃꯇꯨꯡꯂꯣꯝꯗ ꯀꯅꯥꯒꯨꯝꯕ ꯑꯃꯅ ꯙꯅꯟꯖꯣꯏ ꯍꯥꯏꯗꯨꯅ ꯀꯧꯔꯛꯏ꯫ ꯃꯇꯝ ꯑꯗꯨꯗ ꯙꯅꯟꯖꯣꯏꯅ ꯁꯠ ꯂꯩꯊꯣꯛꯇꯨꯅ ꯌꯦꯡꯂꯨꯕꯗꯗꯤ ꯀꯅꯥ ꯑꯃꯠꯇ ꯂꯩꯔꯝꯗꯦ꯫ ꯋꯥꯈꯜꯅ ꯑꯣꯏꯔ ꯃꯥꯜꯂꯦ ꯈꯜꯂꯗꯨꯅ ꯃꯍꯥꯛ ꯄꯔꯞ ꯑꯗꯨꯃꯛ ꯆꯠꯈ꯭ꯔꯤ꯫ ꯅꯨꯃꯤꯠ ꯑꯗꯨꯒꯤ ꯅꯨꯡꯗꯥꯡꯋꯥꯏꯔꯝꯗ ꯃꯍꯥꯛꯅ ꯊꯕꯛ ꯍꯜꯂꯛꯄꯗ ꯙꯅꯟꯖꯣꯏ ꯌꯥꯝꯅ ꯊꯤꯅ ꯒꯥꯔꯤꯅ ꯊꯣꯝꯕꯗꯒꯤ ꯃꯍꯥꯛ ꯑꯗꯣ ꯑꯅꯥ ꯂꯥꯏꯀꯠꯅꯔꯦ ꯍꯥꯏꯗꯨꯅ ꯍꯣꯁꯄꯤꯇꯥꯜꯗꯒꯤ ꯄꯥꯎ ꯄꯤꯔꯛꯈꯤ꯫ ꯄꯥꯎ ꯑꯗꯨ ꯇꯥꯕꯗ ꯙꯅꯟꯖꯣꯏꯒꯤ ꯃꯃꯥ ꯃꯄꯥ ꯃꯕꯨꯡꯁꯤꯡ ꯍꯣꯁꯄꯤꯇꯥꯜꯗ ꯆꯠꯈꯤ, ꯑꯗꯨꯒ ꯙꯅꯟꯖꯣꯏꯒꯤ ꯐꯤꯕꯝ ꯌꯦꯡꯁꯤꯟꯈꯤ꯫ ꯑꯗꯨꯕꯨ ꯂꯥꯏꯕꯛ ꯊꯤꯕꯅ ꯙꯅꯟꯖꯣꯏ ꯀꯟꯕ ꯉꯝꯗꯅ ꯑꯗꯨꯃꯛ ꯂꯩꯈꯤꯗ꯭ꯔꯦ꯫ ꯃꯇꯧ ꯑꯁꯨꯝꯅ ꯙꯅꯟꯖꯣꯏꯅ ꯂꯩꯈꯤꯗꯕꯒꯤ ꯄꯥꯎ ꯑꯁꯦ ꯑꯃꯥꯏꯕ ꯕꯨꯕꯣꯜꯁꯨ ꯇꯥꯈꯤ꯫ ꯃꯇꯝ ꯑꯗꯨꯗ ꯑꯃꯥꯏꯕ ꯕꯨꯕꯣꯜꯅ ꯑꯩꯅ ꯈꯜꯂꯤꯅꯤ ꯃꯍꯥꯛꯀꯤ ꯊꯋꯥꯏ ꯃꯤꯔꯦꯜ ꯃꯥꯟꯕ ꯑꯃ ꯊꯦꯡꯅꯩ ꯍꯥꯏꯗꯅ꯫ ꯃꯥꯒꯤ ꯃꯇꯝ ꯍꯥꯏꯕꯁꯤ ꯀꯥꯟꯕ ꯌꯥꯗꯕ ꯑꯣꯏꯔꯦꯀꯣ꯫ ꯑꯁꯨꯝꯅ ꯈꯜꯂꯒ ꯑꯃꯥꯏꯕ ꯕꯨꯕꯣꯜꯁꯨ ꯃꯍꯥꯛꯁꯨ ꯃꯥꯒꯤ ꯊꯕꯛ ꯇꯧꯗꯨꯅ ꯂꯩꯈꯤ꯫ ꯃꯇꯧ ꯑꯁꯨꯝꯅ ꯙꯅꯟꯖꯣꯏ ꯅꯨꯃꯤꯗꯥꯡꯒꯤ ꯄꯨꯡ 8:30-9 ꯇꯥꯔꯛꯄ ꯑꯗꯨꯋꯥꯏꯗ ꯃꯍꯥꯛꯁꯨ ꯃꯥꯒꯤ ꯃꯊꯧ ꯃꯉꯝ ꯄꯥꯡꯊꯣꯛꯈꯤ꯫ ꯑꯍꯥꯟꯕꯗ ꯃꯍꯥꯛꯅ ꯃꯐꯝ ꯑꯗꯨꯗ ꯐꯥꯎꯔꯒ ꯂꯥꯛꯄ ꯃꯇꯝꯗ ꯄꯣꯠꯂꯣꯏꯕ ꯑꯃ ꯊꯦꯡꯅꯈꯤꯕꯒꯤ ꯃꯇꯝ ꯑꯗꯨꯒ ꯆꯞ ꯃꯥꯟꯅꯅ ꯃꯍꯥꯛꯁꯨ ꯄꯣꯠꯂꯣꯏꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫